ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, NHRCꯒꯤ ꯇꯤꯝꯅ ꯁꯔꯃꯤꯂꯥ ꯎꯅꯈ꯭ꯔꯦ꯫ ꯑꯊꯤꯡꯕ ꯄꯤꯕꯒꯤ ꯃꯇꯥꯡꯗ ꯇꯥꯈꯠꯂꯛꯄꯗ ꯍꯣꯝ ꯗꯤꯄꯥꯔꯠꯃꯦꯟꯠꯀꯤ ꯑꯣꯐꯤꯁꯤꯌꯦꯜꯁꯤꯡ ꯄꯥꯎꯈꯨꯝ ꯄꯤꯕ ꯉꯝꯈꯤꯗ꯭ꯔꯦ꯫ ꯑꯃꯗꯤ ꯒꯣꯕꯥꯖꯥꯡ ꯈꯨꯜꯂꯣꯝꯗ ꯃꯅꯤꯄꯨꯔꯒꯤ ꯂꯝ ꯁꯣꯛꯅ ꯕꯣꯔꯗꯔ ꯐꯦꯟꯁꯤꯡ ꯈꯥꯏ ꯍꯥꯏꯅ ꯑꯆꯧꯕ ꯋꯥꯊꯣꯛ ꯂꯩꯔꯤꯉꯩꯗ ꯍꯥꯎꯂꯟꯐꯥꯏ ꯈꯨꯜꯗꯁꯨ ꯅꯧꯅ ꯃ꯭ꯌꯥꯟꯃꯥꯔ ꯑꯣꯊꯣꯔꯤꯇꯤꯅ ꯑꯁꯥꯡꯕ ꯎꯒꯤ ꯁꯝꯕꯜ ꯈꯥꯔꯝꯂꯦ꯫ ꯃꯄꯨꯡ ꯑꯣꯏꯕ ꯄꯥꯎ ꯄꯤꯖꯔꯤ꯫ ꯅꯦꯁꯅꯦꯜ ꯍ꯭ꯌꯨꯃꯦꯟ ꯔꯥꯏꯠꯁ ꯀꯃꯤꯁꯟꯒꯤ ꯃꯤꯑꯣꯏ ꯑꯍꯨꯝꯅ ꯁꯥꯕ ꯇꯤꯝ ꯑꯃꯅ ꯁꯔꯃꯤꯂꯥ ꯎꯅꯈ꯭ꯔꯦ꯫ ꯁꯔꯃꯤꯂꯥ ꯎꯅꯕꯗ ꯑꯊꯤꯡꯕ ꯄꯤꯕꯁꯤꯡꯒꯤ ꯃꯇꯥꯡꯗ ꯍꯣꯝ ꯗꯤꯄꯥꯔꯠꯃꯦꯟꯠꯀꯤ ꯑꯣꯐꯤꯁꯤꯌꯦꯜꯁꯤꯡꯗ ꯀꯃꯤꯁꯟꯒꯤ ꯃꯦꯝꯕꯔꯁꯤꯡꯅ ꯇꯥꯈꯠꯂꯛꯄꯗ ꯅꯤꯡꯊꯤꯅ ꯄꯥꯎꯈꯨꯝ ꯄꯤꯕ ꯉꯝꯈꯤꯗ꯭ꯔꯦ꯫ ꯅꯦꯁꯅꯦꯜ ꯍ꯭ꯌꯨꯃꯦꯟ ꯔꯥꯏꯠꯁꯀꯤ ꯇꯤꯝ ꯑꯗꯨ ꯖꯁꯇꯤꯁ ꯁꯤꯔꯤꯌꯦꯛ ꯖꯣꯁꯦꯐ ꯁꯨꯕ꯭ꯔꯣꯇꯣ ꯄꯣꯜ ꯑꯃꯗꯤ ꯗꯥꯏꯔꯦꯛꯇꯔ ꯖꯦꯅꯔꯦꯜ ꯑꯣꯐ ꯏꯟꯚꯦꯁꯇꯤꯒꯦꯁꯟꯒꯤ ꯁ꯭ꯄꯦꯁꯦꯜ ꯔꯥꯄꯣꯔꯆꯔ ꯃꯤꯁꯦꯁ ꯗꯤꯑꯣꯜꯅ ꯁꯥꯕ ꯇꯤꯝꯅꯤ꯫ ꯇꯤꯝ ꯑꯗꯨꯅ ꯉꯁꯤ ꯑꯌꯨꯛ ꯄꯨꯡ 11 ꯈꯔ ꯍꯦꯟꯕꯗ ꯖꯦꯟ ꯍꯣꯁꯄꯤꯇꯥꯜꯒꯤ ꯁꯦꯀ꯭ꯌꯨꯔꯤꯇꯤ ꯋꯥꯔꯗꯇ ꯂꯩꯔꯤꯕꯤ ꯏꯔꯣꯝ ꯆꯅꯨ ꯁꯔꯃꯤꯂꯥ ꯎꯅꯗꯨꯅ ꯃꯍꯥꯛꯀꯤ ꯑꯄꯥꯝꯕ ꯑꯃꯁꯨꯡ ꯃꯍꯥꯛꯅ ꯊꯦꯡꯅꯕ ꯈꯨꯗꯣꯡꯆꯥꯗꯕꯁꯤꯡꯒꯤ ꯃꯇꯥꯡꯗ ꯋꯥꯔꯤ ꯁꯥꯟꯅꯈꯤ꯫ ꯅꯦꯁꯅꯦꯜ ꯍ꯭ꯌꯨꯃꯦꯟ ꯔꯥꯏꯠꯁꯀꯤ ꯇꯤꯝ ꯑꯗꯨꯕꯨ ꯃꯅꯤꯄꯨꯔ ꯒꯚꯔꯟꯃꯦꯟꯠꯀꯤ ꯃꯥꯏꯀꯩꯗꯒꯤ ꯍꯣꯝ ꯗꯤꯄꯥꯔꯠꯃꯦꯟꯠꯀꯤ ꯖꯣꯏꯟꯠ ꯗꯥꯏꯔꯦꯛꯇꯔ ꯔꯨꯄꯆꯟꯗ꯭ꯔ, IG LO ꯀꯥꯏꯂꯨꯟ ꯑꯃꯗꯤ ꯏꯝꯐꯥꯜ ꯏꯁꯀꯤ SP ꯑꯉꯝ ꯀꯥꯃꯩꯅ ꯂꯨꯆꯤꯡꯕ ꯇꯤꯝ ꯑꯃꯅ ꯂꯝꯖꯤꯡꯈꯤ꯫ ꯁꯔꯃꯤꯂꯥ ꯎꯅꯔꯕ ꯃꯇꯨꯡꯗ ꯍꯧꯈꯤꯕ ꯑꯣꯒꯁ ꯊꯥꯗ ꯂꯥꯛꯈꯤꯕ ꯀꯃꯤꯁꯟꯒꯤ ꯁ꯭ꯄꯦꯁꯦꯜ ꯔꯥꯄꯣꯔꯆꯔ ꯁꯦꯀ꯭ꯌꯨꯔꯤꯇꯤꯅ ꯎꯅꯍꯟꯈꯤꯗꯕ ꯑꯗꯨ ꯀꯔꯤꯒꯤꯅꯣ ꯍꯥꯏꯅ ꯍꯪꯕꯗ ꯖꯣꯏꯟꯠ ꯗꯥꯏꯔꯦꯛꯇꯔꯅ ꯁꯔꯃꯤꯂꯥ ꯎꯅꯕ ꯑꯃꯁꯨꯡ ꯃꯁꯤꯒ ꯃꯔꯤ ꯂꯩꯅꯕ ꯊꯕꯛ ꯊꯧꯔꯝꯁꯤꯡ ꯆꯤꯐ ꯃꯤꯅꯤꯁꯇꯔ ꯑꯃꯗꯤ ꯍꯣꯝꯒꯤ ꯐꯝꯁꯨ ꯄꯥꯏꯔꯤꯕ ꯗꯤꯄꯨꯇꯤ ꯆꯤꯐ ꯃꯤꯅꯤꯁꯇꯔ ꯒꯥꯏꯈꯥꯉꯝꯅ ꯍꯛꯊꯦꯡꯅꯅ ꯌꯦꯡꯁꯤꯜꯂꯤ ꯍꯥꯏꯕ ꯄꯥꯎꯈꯨꯝ ꯄꯤꯈꯤ꯫ ꯀꯃꯤꯁꯟꯒꯤ ꯃꯦꯝꯕꯔꯁꯤꯡ ꯑꯗꯨꯅ NHRCꯒꯤ ꯃꯦꯝꯕꯔꯁꯤꯡꯅ ꯑꯄꯥꯝꯕ ꯃꯤꯀꯨꯞꯇ ꯖꯦꯜꯗ ꯂꯩꯕ ꯕꯣꯟꯗꯤ ꯑꯃꯗꯤ ꯃꯔꯥꯜ ꯂꯩꯕ ꯃꯤꯑꯣꯏꯁꯤꯡ ꯎꯅꯕ ꯌꯥꯏ ꯍꯥꯏꯕ ꯋꯥꯐꯝ ꯈꯪꯗꯕ꯭ꯔꯥ ꯍꯥꯏꯅ ꯍꯪꯕꯒ ꯂꯣꯏꯅꯅ ꯖꯦꯜꯗ ꯂꯩꯕ ꯃꯤꯑꯣꯏ ꯈꯨꯗꯤꯡꯃꯛ ꯎꯅꯅꯕ ꯆꯤꯐ ꯃꯤꯅꯤꯁꯇꯔ ꯑꯃꯁꯨꯡ ꯗꯤꯄꯨꯇꯤ ꯆꯤꯐ ꯃꯤꯅꯤꯁꯇꯔꯗꯒꯤ ꯑꯌꯥꯕ ꯂꯧꯕ꯭ꯔꯥ ꯍꯥꯏꯅ ꯃꯈꯥ ꯇꯥꯅ ꯍꯪꯂꯛꯄꯗ ꯍꯣꯝ ꯗꯤꯄꯥꯔꯠꯃꯦꯟꯠꯀꯤ ꯑꯣꯐꯤꯁꯤꯌꯦꯜꯁꯤꯡ ꯈꯨꯝꯕ ꯉꯝꯈꯤꯗꯦ꯫ ꯃꯈꯥ ꯇꯥꯅ ꯇꯛꯈꯠꯇꯨꯅ ꯍꯪꯂꯛꯄꯗ ꯅꯤꯡꯊꯤꯅ ꯄꯥꯎꯈꯨꯝ ꯄꯤꯈꯤꯗꯦ꯫ ꯈꯣꯡꯆꯠ ꯑꯗꯨꯒ ꯃꯔꯤ ꯂꯩꯅꯅ ꯖꯁꯇꯤꯁ ꯁꯤꯔꯤꯌꯦꯛ ꯖꯣꯁꯦꯐꯅ ꯄꯥꯎꯃꯤꯁꯤꯡꯗ ꯋꯥꯐꯝ ꯀꯌꯥꯁꯨ ꯐꯣꯡꯗꯣꯛꯂꯝꯈꯤ꯫ ꯆꯥꯟꯗꯦꯜ ꯗꯤꯁꯇ꯭ꯔꯤꯛꯀꯤ ꯃꯣꯔꯦꯂꯣꯝꯗ ꯂꯩꯕ ꯒꯣꯕꯥꯖꯥꯡ ꯈꯨꯜꯂꯣꯝꯗ ꯃꯅꯤꯄꯨꯔꯒꯤ ꯂꯝ ꯃꯥꯡꯕ ꯑꯁꯥꯡꯕ ꯕꯣꯔꯗꯔ ꯐꯦꯟꯁꯤꯡ ꯈꯥꯏ ꯍꯥꯏꯅ ꯑꯆꯧꯕ ꯋꯥꯊꯣꯛ ꯂꯩꯔꯤꯉꯩꯗ ꯍꯥꯎꯂꯦꯟꯐꯥꯏ ꯈꯨꯜꯗꯁꯨ ꯃ꯭ꯌꯥꯟꯃꯥꯔ ꯑꯣꯊꯣꯔꯤꯇꯤꯅ ꯑꯁꯥꯡꯕ ꯎꯒꯤ ꯁꯝꯕꯜ ꯈꯥꯔꯝꯕ ꯊꯦꯡꯅꯔꯦ꯫ ꯍꯤꯔꯝ ꯑꯁꯤꯒꯤ ꯃꯇꯥꯡꯗ ꯄꯥꯎꯗꯝ ꯑꯃ꯫ ꯍꯣꯂꯦꯟꯐꯥꯏ ꯈꯨꯜ ꯑꯁꯤ ꯃꯣꯔꯦ ꯒꯦꯠ ꯅꯝꯕꯔ 1 ꯂꯣꯝꯗ ꯆꯠꯂꯒ ꯂꯩꯕꯅꯤ꯫ ꯉꯔꯥꯡ ꯑꯣꯜ ꯄꯣꯂꯤꯇꯤꯀꯦꯜ ꯄꯥꯔꯇꯤꯒꯤ ꯃꯤꯍꯨꯠ ꯀꯥꯡꯕꯨ ꯑꯃꯅ ꯆꯦꯟꯅꯔꯤꯕ ꯃ꯭ꯌꯥꯟꯃꯥꯔ ꯑꯃꯗꯤ ꯚꯥꯔꯠꯀꯤ ꯉꯝꯈꯩ ꯄꯔꯤꯡ ꯌꯦꯡꯁꯤꯟꯕ ꯆꯠꯄꯗ ꯅꯧꯅ ꯑꯁꯥꯡꯕ ꯎꯒꯤ ꯁꯝꯕꯜ ꯈꯥꯔꯝꯕꯁꯤ ꯊꯦꯡꯅꯔꯛꯄꯅꯤ꯫ ꯑꯣꯜ ꯄꯣꯂꯤꯇꯤꯀꯦꯜ ꯄꯥꯔꯇꯤꯒꯤ ꯇꯤꯝ ꯑꯗꯨ ꯍꯣꯝ ꯃꯤꯅꯤꯁꯇꯔ ꯒꯥꯏꯈꯥꯉꯝꯅ ꯂꯨꯆꯤꯡꯈꯤ꯫ ꯇꯤꯝ ꯑꯗꯨꯗ MLA Iboholbi, RK Anand, N Biren, L Ibomcha, RK Imo, Karam Shyam, P Brojen ꯑꯃꯗꯤ ꯀꯣꯔꯨꯡꯊꯥꯡꯅꯆꯤꯡꯕ ꯌꯥꯎꯈꯤ꯫ ꯑꯗꯨꯒ ꯑꯇꯩ ꯄꯣꯂꯤꯇꯤꯀꯦꯜ ꯄꯥꯔꯇꯤꯁꯤꯡꯒꯤ ꯃꯤꯍꯨꯠ ꯑꯣꯏꯅ CPIꯒꯤ ꯗꯣꯛꯇꯔ ꯅꯥꯔꯥ, N ꯃꯪꯒꯤ, BJPꯒꯤ RK Ranjan, general secretary Ashwini Kumar, NPPꯒꯤ VP Ajit ꯑꯃꯗꯤ ꯗꯤꯂꯤꯞ, JDUꯒꯤ ꯄ꯭ꯔꯁꯤꯗꯦꯟꯠ N ꯇꯣꯝꯕꯤ, CPMꯒꯤ ꯁꯥꯟꯇꯅꯆꯤꯡꯕ ꯂꯨꯆꯤꯡꯕꯁꯤꯡꯁꯨ ꯁꯔꯨꯛ ꯌꯥꯈꯤ꯫ ꯂꯣꯏꯅꯅ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡꯁꯨ ꯁꯔꯨꯛ ꯌꯥꯈꯤ꯫ ꯈꯣꯡꯆꯠ ꯑꯗꯨꯅ ꯑꯍꯥꯟꯕ ꯑꯣꯏꯅ ꯍꯣꯂꯦꯟꯐꯥꯏ ꯚꯤꯂꯦꯖꯒꯤ ꯕꯣꯔꯗꯔ ꯄꯤꯂꯔ 23 ꯌꯦꯡꯈꯤ꯫ ꯄꯤꯂꯔ ꯑꯁꯤ ꯂꯣꯛꯆꯥꯎ ꯍꯥꯏꯅꯁꯨ ꯈꯪꯅꯕ ꯃꯔꯤꯅꯥꯜ ꯇꯨꯔꯦꯜꯗꯒꯤ ꯃꯤꯇꯔ 860 ꯔꯣꯝ ꯆꯪꯁꯤꯜꯂꯒ ꯌꯨꯡꯂꯝꯕ ꯊꯦꯡꯅꯈꯤ꯫ ꯂꯣꯏꯅꯅ ꯄꯤꯂꯔꯁꯤꯁꯨ ꯅꯧꯅ ꯌꯨꯡꯕꯒꯤ ꯃꯑꯣꯡꯗ ꯂꯩꯔꯝꯈꯤ꯫ ꯕꯣꯔꯗꯔ ꯄꯤꯂꯔꯁꯤ 78 ꯑꯣꯏꯒꯗꯕꯅꯤ ꯍꯥꯏꯅꯁꯨ ꯆꯌꯦꯠꯅꯕ ꯂꯩꯔꯤ꯫ ꯑꯦꯔꯤꯌꯥ ꯑꯁꯤꯗ ꯃ꯭ꯌꯥꯟꯃꯥꯔ ꯑꯥꯔꯃꯤꯅ ꯌꯥꯔꯗ 83 ꯔꯣꯝ ꯑꯣꯏꯒꯗꯕ ꯎꯒꯤ ꯑꯁꯥꯡꯕ ꯁꯝꯕꯜ ꯈꯥꯗꯨꯅ ꯕꯪꯀꯔ ꯁꯥꯗꯨꯅ ꯉꯥꯛ ꯁꯦꯜꯂꯝꯕ ꯊꯦꯡꯅꯈꯤ꯫ ꯑꯩꯈꯣꯏ ꯏꯁꯥꯒꯤ ꯁꯨꯝ ꯁꯦꯀ꯭ꯌꯨꯔꯤꯇꯤꯒꯤ ꯁꯨꯝ ꯈꯥꯖꯤꯟꯖꯕꯅꯦꯕ꯫ ꯕꯥꯎꯟꯗꯔꯤꯗ ꯕꯥꯎꯟꯗꯔꯤ ꯂꯩꯔꯒꯁꯨ ꯑꯩꯈꯣꯏ ꯍꯟꯗꯣꯛꯅꯔꯒ ꯇꯧꯋꯤꯗꯅꯀꯣ꯫ ꯁꯤ ꯖꯒꯥꯁꯤ ꯅꯣ ꯃꯦꯟꯁ ꯂꯦꯟ ꯀꯧꯋꯦꯕ꯫ ꯑꯗꯨꯔꯥꯏꯕ, ꯑꯗꯨꯔꯥꯏꯕ꯫ ꯑꯣꯀꯦ꯫ ꯐꯦꯟꯁꯤꯡꯁꯦ ꯀꯔꯝ ꯀꯥꯟꯗ ꯀꯥꯒꯦ? ꯌꯥꯝ ꯀꯨꯏꯔꯒꯦ ꯍꯥꯏꯕ? ꯌꯥꯝ ꯀꯨꯏꯔꯒꯦꯕ꯫ ꯁꯤꯗꯣ꯫ ꯍꯞꯇꯥ ꯑꯃ ꯀꯨꯝꯕ꯫ ꯑꯣ, 1 ꯃꯟꯊ꯫ 1 ꯃꯟꯊ꯫ ꯑꯩꯈꯣꯏꯒꯤ ꯏꯟꯇꯔꯅꯦꯁꯅꯦꯜ ꯅꯣꯔꯝꯒꯤ ꯃꯇꯨꯡ ꯏꯟꯅ ꯕꯥꯎꯟꯗꯔꯤ ꯄꯤꯂꯔꯁꯤ ꯑꯁꯨꯃꯥꯏꯅ ꯇꯧꯗꯦ꯫ ꯃꯁꯤ ꯑꯩ ꯈꯟꯕꯗ ꯐꯦꯛ ꯕꯥꯎꯟꯗꯔꯤ ꯄꯤꯂꯔꯅꯦ ꯂꯧꯏ꯫ ꯑꯗꯨꯒ ꯕꯥꯎꯟꯗꯔꯤ ꯄꯤꯂꯔꯗꯒꯤꯅ ꯍꯧꯖꯤꯛ ꯐꯦꯟꯁꯤꯡ ꯁꯦꯀ꯭ꯌꯨꯔꯤꯇꯤ ꯈꯥꯔꯤꯁꯦ ꯑꯕꯥꯎꯠ 23.5 ꯌꯥꯔꯗꯁꯇ ꯈꯥꯏ ꯃꯣꯏꯅ꯫ ꯑꯗꯣ ꯁꯥꯡꯅ ꯈꯥꯕꯁꯤꯅ ꯍꯧꯖꯤꯛ ꯑꯄꯨꯟꯕꯗꯤ ꯀꯌꯥꯅꯣ? 83? 83.5 ꯁꯥꯡꯅ ꯃꯣꯏꯅ ꯎꯅ ꯁꯝꯕꯜ ꯈꯥꯖꯤꯜꯂꯦ꯫ ꯑꯗꯣ ꯃꯁꯤꯗꯤ ꯑꯩꯈꯣꯏꯒꯤ ꯃꯣꯠꯇꯗꯤ ꯏꯟꯇꯔꯅꯦꯁꯅꯦꯜ ꯕꯥꯎꯟꯗꯔꯤꯁꯤ ꯏꯔꯥꯡ ꯁꯨꯃꯥꯏꯅ ꯁꯥꯒꯠꯅꯕꯒꯤ ꯃꯍꯨꯠꯇ ꯑꯩꯈꯣꯏꯒꯤ ꯑꯃꯨꯛ ꯍꯟꯅ ꯔꯤꯗꯤꯃꯥꯔꯀꯦꯠ ꯇꯧꯔꯒ ꯃꯐꯝ ꯆꯥꯅ ꯂꯣꯀꯦꯁꯟ ꯇꯧꯕ ꯐꯩꯅ ꯈꯜꯂꯤ꯫ ꯄꯣꯠꯇꯤ ꯑꯝꯇ ꯆꯦꯟꯅꯕ ꯌꯥꯔꯣꯏ꯫ ꯑꯩꯈꯣꯏ ꯇ꯭ꯔꯦꯗꯤꯁꯅꯦꯜ ꯕꯥꯎꯟꯗꯔꯤꯗꯤ ꯌꯨꯡꯉꯤ ꯍꯥꯏꯕꯅꯤꯅ, ꯇ꯭ꯔꯦꯗꯤꯁꯅꯦꯜ ꯕꯥꯎꯟꯗꯔꯤ ꯈꯪꯕ ꯑꯍꯜ ꯂꯃꯟ ꯃꯌꯥꯝ ꯑꯃ ꯂꯩꯔꯤ꯫ ꯃꯁꯤ ꯍꯧꯖꯤꯛ ꯃꯣꯏꯅ ꯍꯤꯡꯉꯤꯉꯩꯁꯤꯗ ꯃꯐꯝ ꯇꯥꯍꯜꯂꯒ ꯇꯧꯍꯧꯕ ꯌꯥꯝ ꯆꯨꯝꯒꯅꯦꯅ ꯈꯜꯂꯤ꯫ ꯃꯤꯍꯨꯠ ꯀꯥꯡꯕꯨ ꯑꯗꯨꯅ ꯑꯅꯤꯁꯨꯕ ꯑꯣꯏꯅ ꯂꯦꯟ ꯀꯁꯇꯝ ꯃꯌꯥꯒꯤ ꯕꯣꯔꯗꯔ ꯄꯤꯂꯔ 77ꯁꯨ ꯌꯦꯡꯈꯤ꯫ ꯃꯁꯤꯗꯁꯨ ꯇꯨꯔꯦꯜꯗꯒꯤ ꯃꯤꯇꯔ ꯌꯥꯝꯅ ꯆꯪꯂꯒ ꯄꯤꯂꯔ ꯌꯨꯡꯕ ꯊꯦꯡꯅꯈꯤ꯫ ꯑꯃꯔꯣꯝꯗ, ꯇꯥꯃꯤꯜ ꯁꯪꯒꯝꯒꯤ ꯑꯔꯤꯕ ꯁꯣꯛ 1964ꯗ ꯁꯥꯈꯤꯕ ꯂꯥꯏꯁꯪꯗꯒꯤ ꯃꯤꯇꯔ ꯌꯥꯝꯅ ꯆꯪꯁꯤꯜꯂꯒ ꯕꯣꯔꯗꯔ ꯄꯤꯂꯔ 78 ꯌꯨꯡꯂꯝꯕ ꯊꯦꯡꯅꯈꯤ꯫ ꯑꯗꯨꯒ ꯃꯨꯁꯂꯤꯝ ꯕꯁꯇꯤꯗ ꯂꯩꯔꯤꯕ ꯕꯣꯔꯗꯔ ꯄꯤꯂꯔ 79ꯁꯨ ꯃꯤꯍꯨꯠ ꯀꯥꯡꯕꯨ ꯑꯗꯨꯅ ꯌꯦꯡꯁꯤꯟꯈꯤ꯫ ꯃꯁꯤꯗꯁꯨ ꯄꯤꯂꯔꯁꯤ ꯃꯅꯤꯄꯨꯔꯒꯤ ꯂꯝ ꯁꯣꯛꯅ ꯌꯨꯡꯂꯝꯕ ꯀꯌꯥ ꯊꯦꯡꯅꯈꯤ꯫ ꯇꯨꯡꯗ ꯒꯣꯕꯥꯖꯥꯡ ꯈꯨꯜꯂꯣꯝꯗ ꯀꯤꯂꯣꯃꯤꯇꯔ 10ꯔꯣꯝ ꯁꯥꯡꯅ BRTF ꯑꯃꯗꯤ ꯑꯁꯥꯝ ꯔꯥꯏꯐꯜꯁꯅ ꯕꯣꯔꯗꯔ ꯐꯦꯟꯁꯤꯡ ꯈꯥꯔꯤꯕꯁꯤꯁꯨ ꯌꯦꯡꯈꯤ꯫ ꯃꯁꯤꯗ ꯃꯅꯤꯄꯨꯔꯒꯤ ꯂꯝ ꯆꯥꯎꯅ ꯃꯥꯡꯕ ꯑꯃꯗꯤ ꯑꯋꯥꯠꯄ ꯐꯦꯟꯁꯤꯡ ꯇꯧꯔꯛꯄꯗ ꯒꯣꯕꯥꯖꯥꯡ ꯈꯨꯜꯒꯤ ꯌꯨꯝ ꯌꯥꯎꯕ ꯂꯝꯁꯤꯡ ꯃꯥꯡꯕ ꯌꯥꯕꯒꯤ ꯐꯤꯕꯝꯗ ꯂꯩꯔꯤ꯫ ꯑꯁꯤꯒꯨꯝꯕ ꯐꯤꯕꯝ ꯑꯁꯤꯗ ꯄ꯭ꯔꯖꯥꯁꯤꯡꯒꯤ ꯁꯦꯟꯇꯤꯃꯦꯟꯠ ꯈꯪꯅ ꯆꯤꯐ ꯃꯤꯅꯤꯁꯇꯔꯅ ꯂꯨꯆꯤꯡꯕ ꯑꯇꯩ ꯔꯥꯖꯅꯤꯇꯤ ꯗꯜꯁꯤꯡꯒꯤ ꯃꯤꯍꯨꯠꯁꯤꯡ ꯌꯥꯎꯕ ꯗꯦꯂꯤꯒꯦꯠ ꯇꯤꯝ ꯑꯃ ꯗꯦꯜꯂꯤꯗ ꯆꯠꯇꯨꯅ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯗꯤ ꯑꯦꯛꯁꯇꯔꯅꯦꯜ ꯑꯦꯐꯤꯌꯔꯁ ꯃꯤꯅꯤꯁꯇꯔꯅꯆꯤꯡꯕꯗ ꯑꯀꯟꯕ ꯄ꯭ꯔꯦꯁꯔ ꯄꯤꯗꯨꯅ ꯑꯆꯨꯝꯕ ꯇꯧꯅꯅꯕ ꯍꯣꯠꯅꯒꯅꯤ ꯍꯥꯏꯅꯁꯨ ꯒꯩꯈꯥꯉꯝꯅ ꯐꯣꯡꯗꯣꯛꯈꯤ꯫ If the situation warrant, all the political party delegate headed by the Honorable Chief Minister of Manipur will go to Delhi and make a pressure, will give a pressure to the center to rectify if there is anything wrong. ꯉꯔꯥꯡꯒꯤ ꯈꯣꯡꯆꯠ ꯑꯗꯨꯗ UCM Icham, Committee on Protection of Land in Border Fencing Manipur, UFO Manipur, KSO Chandel ꯃꯣꯔꯦ ꯑꯃꯗꯤ ꯎꯈ꯭ꯔꯨꯜꯅꯆꯤꯡꯕꯁꯤꯡꯒꯤ ꯃꯤꯍꯨꯠ ꯀꯥꯡꯕꯨ ꯑꯃꯁꯨ ꯌꯥꯎꯈꯤ꯫ ꯂꯨꯔꯤꯕꯗꯤ ꯑꯁꯨꯛ ꯀꯨꯏꯅ BRTF ꯑꯃꯗꯤ ꯑꯁꯥꯝ ꯔꯥꯏꯐꯜꯁꯅ ꯒꯣꯕꯥꯖꯥꯡ ꯈꯨꯜꯂꯣꯝꯗ ꯀꯤꯂꯣꯃꯤꯇꯔ 10 ꯁꯥꯡꯅ ꯕꯣꯔꯗꯔ ꯐꯦꯟꯁꯤꯡ ꯇꯧꯕꯗ ꯁꯔꯀꯥꯔꯅ ꯇꯨꯃꯤꯟꯅ ꯂꯩꯁꯤꯟꯕ ꯑꯁꯤ ꯃꯅꯨꯡꯗ ꯀꯔꯤ ꯂꯩꯕꯒꯦ ꯍꯥꯏꯕꯁꯤ ꯑꯆꯧꯕ ꯋꯥꯍꯪ ꯑꯣꯏꯔꯤ꯫ ISTV ꯄꯥꯎꯒꯤꯗꯃꯛ ꯉꯥꯡꯕꯝ ꯁꯟꯖꯣꯏꯒ ꯂꯣꯏꯅꯅ ꯅꯥꯎꯔꯩꯕꯝ ꯐꯤꯂꯤꯞꯁ, ꯃꯣꯔꯦ꯫ Agriculture Technology Management Agency, ꯑꯇꯃꯥꯒꯤ ꯃꯈꯥꯗ Block Technology Manager, Subject Matter Specialist, Computer Programmer and Accountant cum Clerk ꯈꯟꯅꯅꯕꯒꯤꯗꯃꯛ employment ꯑꯦꯛꯁꯆꯦꯟꯖꯅ sponsor ꯇꯧꯔꯛꯂꯕ ꯀꯦꯟꯗꯤꯗꯦꯠꯁꯤꯡꯅ ꯃꯈꯣꯏꯒꯤ ꯃꯔꯤ ꯂꯩꯅꯕ ꯆꯦ ꯆꯥꯡ ꯑꯃꯗꯤ ꯅꯧꯅ ꯅꯝꯕ ꯄꯥꯁꯄꯣꯔꯠ ꯐꯣꯇꯣ ꯑꯅꯤꯒ ꯂꯣꯏꯅꯅ ꯂꯥꯛꯂꯤꯕ ꯇꯥꯡ 29ꯒꯤ ꯑꯣꯐꯤꯁ ꯑꯥꯋꯔ ꯐꯥꯎꯕꯒꯤ ꯃꯅꯨꯡꯗ ꯑꯦꯒ꯭ꯔꯤꯀꯜꯆꯔ ꯗꯤꯔꯦꯛꯇꯔꯒꯤ ꯑꯣꯐꯤꯁꯇ ꯄꯤꯁꯤꯜꯂꯛꯅꯕ ꯗꯤꯔꯦꯛꯇꯔ G ꯁꯃꯨ ꯀꯕꯨꯏꯅ ꯈꯪꯍꯜꯂꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯈꯨꯔꯥꯏ ꯁꯥꯖꯧ ꯂꯩꯀꯥꯏꯗꯒꯤ JCB driver Meisnam Debraj ꯀꯧꯕ ꯃꯤꯑꯣꯏ ꯑꯃ JCBꯒ ꯀꯣꯟꯅꯅ ꯁꯛꯈꯪꯗꯕꯁꯤꯡꯅ ꯐꯥꯖꯤꯟꯗꯨꯅ ꯊꯝꯈꯤꯕ ꯊꯧꯑꯣꯡꯕꯨ ꯌꯥꯅꯤꯡꯗꯕ ꯐꯣꯡꯗꯣꯛꯇꯨꯅ ꯃꯍꯥꯛꯄꯨ ꯐꯥꯈꯤꯕꯒꯤ ꯃꯇꯥꯡꯗ ꯁꯦꯝꯈꯤꯕ JACꯅ ꯈꯨꯔꯥꯏ ꯃꯥꯏꯀꯩꯗ ꯀꯧꯈꯤꯕ ꯕꯟꯗꯅ ꯂꯝꯗꯝ ꯑꯗꯣꯝꯒꯤ ꯃꯍꯧꯁꯥꯒꯤ ꯄꯨꯟꯁꯤꯗ ꯑꯀꯥꯏꯕ ꯄꯤꯈ꯭ꯔꯦ꯫ ꯉꯁꯤ ꯑꯌꯨꯛ ꯄꯨꯡ 5ꯗꯒꯤ ꯅꯨꯡꯊꯤꯜꯒꯤ ꯄꯨꯡ 5 ꯐꯥꯎꯕ ꯏꯝꯐꯥꯜ ꯎꯈ꯭ꯔꯨꯜ ꯂꯝꯕꯤ, ꯇꯤꯟꯁꯤꯠ ꯔꯣꯗ ꯑꯃꯗꯤ ꯏꯝꯐꯥꯜ ꯁꯥꯏꯀꯨꯜ ꯂꯝꯕꯤ ꯕꯟ ꯁꯧꯒꯠꯄꯁꯤꯡꯅ ꯊꯤꯡꯗꯨꯅ ꯃꯤ ꯑꯃꯠꯇ ꯆꯠꯍꯟꯈꯤꯗꯦ꯫ ꯕꯟ ꯑꯗꯨꯅ ꯃꯔꯝ ꯑꯣꯏꯗꯨꯅ ꯂꯝꯂꯣꯡ ꯕꯖꯥꯔ ꯊꯣꯡ ꯂꯣꯟꯅꯈꯤ꯫ ꯄꯨꯂꯤꯁꯅ ꯄꯥꯝꯗꯕ ꯊꯧꯗꯣꯛ ꯊꯣꯛꯇꯅꯕ ꯑꯀꯟꯕ ꯃꯑꯣꯡꯗ ꯆꯦꯛꯁꯤꯟ ꯊꯧꯔꯥꯡ ꯂꯧꯈꯠꯈꯤ꯫ JACꯒꯤ ꯃꯤꯑꯣꯏ ꯑꯃꯅ ꯐꯣꯡꯗꯣꯔꯛꯄꯗ, ꯆꯠꯈꯤꯕ ꯇꯥꯡ 14ꯗ ꯗꯦꯕꯔꯥꯖ ꯑꯁꯤ ꯁꯛꯈꯪꯗꯕ ꯃꯤꯑꯣꯏꯁꯤꯡꯅ ꯃꯌꯨꯝꯗꯒꯤ ꯄꯨꯈ꯭ꯔꯒ ꯉꯁꯤ ꯐꯥꯎꯕ ꯃꯔꯤ ꯃꯈꯣꯡ ꯑꯃꯠꯇ ꯈꯪꯕ ꯉꯝꯗ꯭ꯔꯤ꯫ ꯆꯤꯐ ꯃꯤꯅꯤꯁꯇꯔ, ꯍꯣꯝ ꯃꯤꯅꯤꯁꯇꯔ ꯑꯃꯗꯤ ꯃꯔꯤ ꯂꯩꯅꯕ MLAꯗ ꯃꯦꯃꯣꯔꯦꯟꯗꯝ ꯄꯤꯕꯒ ꯂꯣꯏꯅꯅ ꯄꯨꯂꯤꯁꯇ ꯋꯥꯀꯠꯈ꯭ꯔꯕꯁꯨ ꯉꯁꯤ ꯐꯥꯎꯕ ꯊꯕꯛ ꯑꯃꯠꯇ ꯂꯧꯈꯠꯂꯛꯇꯕꯗꯒꯤ ꯇꯉꯥꯏ ꯐꯗꯅ ꯕꯟꯒꯤ ꯈꯣꯡꯖꯪ ꯑꯁꯤ ꯆꯪꯁꯤꯟꯕꯅꯤ ꯍꯥꯏꯈꯤ꯫ ꯃꯅꯤꯄꯨꯔ ꯁꯔꯀꯥꯔꯅ ꯃꯤꯌꯥꯝꯒꯤ ꯄꯨꯟꯁꯤ ꯀꯟꯕꯤꯌꯨ꯫ ꯁꯤꯒꯨꯝꯕ ꯃꯔꯥꯜ ꯂꯩꯇꯕ ꯃꯤꯑꯣꯏ ꯀꯌꯥꯕꯨ ꯐꯥꯗꯨꯅ ꯑꯩꯈꯣꯏ ꯆꯩꯔꯥꯛ ꯄꯤꯔꯤꯕꯁꯦ, ꯃꯁꯦ ꯀꯣꯛꯎ, ꯇꯧꯒꯅꯨ ꯍꯥꯏꯕ ꯋꯥꯐꯝꯗꯣ ꯑꯩꯈꯣꯏ ꯃꯅꯤꯄꯨꯔ ꯁꯔꯀꯥꯔꯗ ꯇꯛꯁꯤꯟꯕ, ꯂꯣꯏꯅꯅ ꯁꯤꯒꯨꯝꯕ ꯐꯥꯔꯤꯕ ꯃꯤꯅꯨꯡꯁꯤ ꯂꯩꯇ꯭ꯔꯕ ꯃꯤꯑꯣꯏꯕꯒꯤ ꯃꯃꯜ ꯌꯥꯝꯕ ꯄꯨꯟꯁꯤꯕꯨ ꯄꯩꯁꯥ ꯈꯔꯒ ꯑꯩꯈꯣꯏ ꯁꯤꯡꯅꯒꯅꯤ, ꯅꯠꯇ꯭ꯔꯒ ꯍꯥꯠꯇꯣꯛꯀꯅꯤ, ꯃꯥꯡꯍꯟꯒꯅꯤ ꯍꯥꯏꯕ ꯌꯥꯝꯅ ꯃꯤꯑꯣꯏꯕꯒꯤ ꯁꯥꯖꯠ ꯅꯠꯇꯕ ꯇꯝꯊꯤꯕ, ꯁꯥ ꯁꯟꯅ ꯆꯠꯀꯗꯕ ꯑꯗꯨꯒꯨꯝꯕ ꯁꯥꯖꯠ ꯆꯠꯄꯁꯦ, ꯃꯁꯤ ꯄꯔꯥ ꯑꯃ ꯇꯝꯕꯤꯕ ꯑꯣꯏꯅ ꯈꯨꯔꯥꯏꯗ ꯍꯟꯗꯛ ꯊꯣꯛꯏꯕ ꯊꯧꯗꯣꯛ ꯑꯁꯦ ꯃꯅꯤꯄꯨꯔ ꯄꯨꯝꯅꯃꯛꯇ ꯂꯩꯔꯤꯕ NGOꯁꯤꯡ, ꯁꯣꯁꯤꯌꯦꯜ ꯑꯣꯔꯒꯅꯥꯏꯖꯦꯁꯟꯁꯤꯡ ꯃꯁꯦ ꯄꯨꯜꯂꯒ ꯇꯧꯅꯕ, ꯑꯗꯨꯕꯨ ꯑꯩꯈꯣꯏ ꯁ꯭ꯋꯥꯏꯗ ꯑꯀꯟꯕ ꯍꯤꯠ ꯑꯃ ꯄꯤꯗ ꯌꯥꯗꯕꯅꯤꯅ ꯈꯨꯔꯥꯏꯒꯤ ꯆꯞ ꯃꯥꯟꯅꯅ ꯂꯦꯞꯄꯦ ꯍꯥꯏꯕꯁꯤꯅꯤ꯫ ꯏꯟꯐꯦꯟꯠ ꯃꯣꯔꯇꯦꯂꯤꯇꯤ ꯔꯦꯠ ꯍꯟꯊꯔꯛꯄꯗ ꯃꯅꯤꯄꯨꯔꯅ ꯑꯅꯤꯁꯨꯕ ꯄꯣꯖꯤꯁꯟꯗ ꯂꯩꯔꯛꯄ ꯑꯁꯤ ꯂꯝꯗꯝ ꯑꯁꯤꯒꯤ ꯃꯤꯌꯥꯝꯒꯤ ꯌꯥꯏꯐꯕꯅꯤ ꯍꯥꯏꯅ ꯍꯦꯜꯊ ꯃꯤꯅꯤꯁꯇꯔ ꯐꯨꯟꯖꯥꯊꯥꯡ ꯇꯣꯟꯁꯤꯡꯅ ꯉꯁꯤ ꯃꯟꯇ꯭ꯔꯤꯄꯨꯈ꯭ꯔꯤꯗ ꯂꯩꯕ ꯔꯤꯇ꯭ꯔꯤꯠ ꯍꯥꯎꯁꯇ ꯄꯥꯡꯊꯣꯛꯄ HIV ꯑꯦꯗꯁꯀꯤ ꯋꯥꯔꯛꯁꯣꯞ ꯍꯧꯗꯣꯛꯄꯒꯤ ꯊꯧꯔꯝꯗ ꯍꯥꯏꯈ꯭ꯔꯦ꯫ ꯗꯤꯖꯤꯇꯦꯜ ꯁꯣꯁꯤꯌꯦꯜ ꯁꯔꯚꯤꯁ ꯁꯣꯁꯥꯏꯇꯤ ꯏꯝꯐꯥꯜꯅ ꯁꯤꯟꯗꯨꯅ ꯄꯥꯡꯊꯣꯛꯄ ꯋꯥꯔꯛꯁꯣꯞ ꯍꯧꯗꯣꯛꯄꯒꯤ ꯊꯧꯔꯝꯗ ꯃꯦꯛꯁꯀꯤ ꯖꯣꯏꯟꯠ ꯗꯥꯏꯔꯦꯛꯇꯔ ꯑꯚꯤꯔꯥꯝ ꯃꯣꯡꯖꯝ, ꯅꯦꯁꯅꯦꯜ ꯔꯨꯔꯦꯜ ꯍꯦꯜꯊ ꯃꯤꯁꯟꯒꯤ ꯖꯣꯏꯟꯠ ꯗꯥꯏꯔꯦꯛꯇꯔ ꯎꯁꯥ ꯑꯃꯗꯤ ꯃꯔꯤ ꯂꯩꯅꯕ ꯃꯤꯑꯣꯏꯁꯤꯡ, ꯇꯣꯉꯥꯟ ꯇꯣꯉꯥꯟꯕ NGOꯒꯤ ꯃꯤꯍꯨꯠ ꯑꯃꯗꯤ ꯃꯍꯩꯔꯣꯏ ꯀꯌꯥꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯍꯦꯜꯊ ꯃꯤꯅꯤꯁꯇꯔꯅ IEC ꯃꯦꯇꯔꯤꯌꯦꯜꯁꯤꯡ ꯂꯣꯟꯆ ꯇꯧꯈꯤ꯫ ꯃꯦꯛꯁꯀꯤ ꯑꯚꯤꯔꯥꯝ ꯃꯣꯡꯖꯝꯅ ꯍꯥꯏꯈꯤꯕꯗ, ꯃꯦꯛꯁꯅ HIV ꯑꯦꯗꯁꯀꯤ ꯂꯝꯗ ꯊꯕꯛ ꯀꯌꯥ ꯇꯧꯈ꯭ꯔꯦ, ꯃꯈꯥ ꯇꯥꯅꯁꯨ ꯃꯤꯌꯥꯝꯒ ꯂꯣꯏꯅꯅ ꯊꯕꯛ ꯀꯌꯥ ꯄꯥꯏꯈꯠꯈꯤꯒꯅꯤ ꯍꯥꯏꯈꯤ꯫ ꯍꯦꯜꯊ ꯃꯤꯅꯤꯁꯇꯔ ꯐꯨꯟꯖꯥꯊꯥꯡ ꯇꯣꯟꯁꯤꯡꯅ ꯃꯤꯑꯣꯏ ꯂꯥꯈ 28 ꯔꯣꯝ ꯂꯩꯕ ꯃꯅꯤꯄꯨꯔꯗ ꯃꯤꯑꯣꯏ 40,000 ꯍꯦꯟꯅ HIV ꯑꯦꯗꯁꯅ ꯅꯥꯔꯤ꯫ ꯂꯥꯏꯅꯥ ꯑꯁꯤꯅ ꯁꯟꯗꯣꯔꯛꯇꯅꯕ ꯑꯃꯗꯤ ꯑꯇꯣꯞꯄ ꯃꯤꯑꯣꯏꯁꯤꯡ ꯅꯥꯔꯛꯇꯅꯕ ꯃꯅꯤꯄꯨꯔ ꯁꯔꯀꯥꯔꯅ ꯁ꯭ꯇꯦꯠ ꯄꯣꯂꯤꯁꯤ ꯁꯦꯝꯗꯨꯅ ꯀꯟꯇ꯭ꯔꯣꯜ ꯇꯧꯅꯕ ꯍꯣꯠꯅꯔꯤ ꯍꯥꯏꯈꯤ꯫ Since 1986, we have taken up that program. Since then, the society has implemented the AIDS control program in the state. Now, when we look back today, this social survey, this your society. ꯁꯉꯥꯏ ꯐꯦꯁꯇꯤꯚꯦꯜꯗ ꯁꯤꯀꯣꯅ ꯃꯣꯔꯦꯜꯂꯤ ꯁꯄꯣꯔꯠ ꯇꯧꯏ ꯍꯥꯏꯔꯤ꯫ ꯐꯦꯁꯇꯤꯚꯦꯜ ꯑꯁꯤꯗ ꯂꯝꯗꯝ ꯑꯁꯤꯒꯤ ꯅꯥꯠꯀꯤ ꯑꯣꯏꯕ ꯊꯧꯔꯝꯁꯤꯡ ꯃꯄꯨꯡ ꯐꯥꯅ ꯍꯥꯞꯇꯨꯅ ꯃꯥꯡꯁꯤꯜꯂꯛꯂꯤꯕ ꯏꯅꯥꯠ ꯀꯟꯅꯅꯕ ꯑꯃꯗꯤ ꯏꯔꯝꯗꯝꯒꯤ ꯏꯅꯥꯠꯄꯨ ꯃꯄꯥꯟ ꯂꯝꯒꯤ ꯃꯤꯑꯣꯏꯁꯤꯡꯗ ꯈꯪꯍꯟ ꯎꯍꯟꯕꯗ ꯃꯇꯦꯡ ꯑꯣꯏꯍꯜꯂꯤ꯫ ꯏꯅꯥꯠꯄꯨ ꯃꯔꯤꯡ ꯃꯔꯥꯡ ꯑꯣꯏꯅ ꯎꯍꯟꯅꯅꯕ ꯊꯕꯛꯇꯤ ꯇꯧꯗꯅꯕ ꯈꯪꯍꯜꯂꯛꯂꯤ꯫ ꯁꯉꯥꯏ ꯐꯦꯁꯇꯤꯚꯦꯜꯕꯨ ꯃꯤꯑꯣꯏ ꯈꯔꯈꯛꯀꯤ ꯁꯦꯟꯗꯥꯟ ꯂꯝꯕꯤ ꯑꯣꯏꯍꯟꯗꯅꯕꯁꯨ ꯁꯤꯀꯣꯅ ꯆꯦꯛꯁꯤꯟ ꯋꯥꯐꯝ ꯊꯝꯂꯛꯂꯤ꯫ ꯃꯔꯛ ꯊꯠꯅ ꯑꯇꯦꯟꯕ ꯕ꯭ꯔꯦꯛ ꯑꯃꯃꯨꯛ꯫ ꯃꯔꯨꯑꯣꯏꯕ ꯄꯥꯎ ꯑꯃꯨꯛ ꯍꯟꯅ ꯄꯤꯖꯔꯤ꯫ NHRCꯒꯤ ꯇꯤꯝꯅ ꯁꯔꯃꯤꯂꯥ ꯎꯅꯈ꯭ꯔꯦ꯫ ꯑꯊꯤꯡꯕ ꯄꯤꯕꯒꯤ ꯃꯇꯥꯡꯗ ꯇꯛꯈꯠꯂꯛꯄꯗ ꯍꯣꯝ ꯗꯤꯄꯥꯔꯠꯃꯦꯟꯠꯀꯤ ꯑꯣꯐꯤꯁꯤꯌꯦꯜꯁꯤꯡ ꯄꯥꯎꯈꯨꯝ ꯄꯤꯕ ꯉꯝꯈꯤꯗ꯭ꯔꯦ꯫ ꯑꯃꯗꯤ ꯒꯣꯕꯥꯖꯥꯡ ꯈꯨꯜꯂꯣꯝꯗ ꯃꯅꯤꯄꯨꯔꯒꯤ ꯂꯝ ꯁꯣꯛꯅ ꯕꯣꯔꯗꯔ ꯐꯦꯟꯁꯤꯡ ꯈꯥꯏ ꯍꯥꯏꯅ ꯑꯆꯧꯕ ꯋꯥꯊꯣꯛ ꯂꯩꯔꯤꯉꯩꯗ ꯍꯣꯂꯦꯟꯐꯥꯏ ꯈꯨꯜꯗꯁꯨ ꯅꯧꯅ ꯃ꯭ꯌꯥꯟꯃꯥꯔ ꯑꯣꯊꯣꯔꯤꯇꯤꯅ ꯑꯁꯥꯡꯕ ꯎꯒꯤ ꯁꯝꯕꯜ ꯈꯥꯔꯝꯂꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫